ꯑꯍꯥꯟꯕꯗ ꯃꯔꯨꯑꯣꯏꯕ ꯄꯥꯎ꯫ ꯃꯅꯤꯄꯨꯔꯗ ꯂꯩꯔꯤꯕ ꯏꯔꯥꯡ ꯑꯁꯤ ꯖꯤꯑꯣꯄꯣꯂꯤꯇꯤꯛꯁꯀꯤ ꯑꯣꯏꯕ ꯏꯁꯨꯅꯤ ꯍꯥꯏꯕꯒꯤ ꯊꯥꯖꯕ ꯂꯩꯔꯦ ꯍꯥꯏꯅ 10 ꯄꯣꯂꯤꯇꯤꯀꯦꯜ ꯄꯥꯔꯇꯤꯁꯅ ꯐꯣꯡꯗꯣꯛꯈ꯭ꯔꯦ꯫ ꯀꯥꯡꯆꯨꯞꯇꯒꯤ ꯀꯨꯀꯤ ꯇꯦꯔꯣꯔꯤꯁꯠꯁꯤꯡꯒꯤ ꯈꯨꯠꯇ ꯂꯩꯈꯤꯗ꯭ꯔꯕ ꯇꯥꯈꯦꯜꯂꯝꯕꯝ ꯃꯅꯣꯔꯟꯖꯟꯒꯤ JACꯅ ꯀꯧꯈꯤꯕ ꯄꯨꯡ 48ꯒꯤ ꯕꯟꯅ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯤ꯫ ꯃꯣꯔꯦ ꯑꯃꯗꯤ ꯆꯨꯔꯥꯆꯥꯟꯄꯨꯔꯗꯒꯤ ꯂꯥꯟꯖꯦꯟꯅꯗꯨꯅ ꯂꯩꯔꯤꯕ ꯃꯤꯑꯣꯏꯁꯤꯡꯒꯤꯗꯃꯛ All Manipur Veneer and Plywood Manufacturer Associationꯅ ꯀꯣꯀꯣꯃꯤꯒꯤ ꯈꯨꯠꯊꯥꯡꯗ ꯂꯨꯄꯥ ꯂꯥꯈ 5 5ꯒꯤ ꯁꯦꯟꯐꯝ ꯃꯇꯦꯡ ꯄꯥꯡꯈ꯭ꯔꯦ꯫ ꯇꯔꯥꯝꯅ ꯑꯣꯛꯆꯔꯤ꯫ ꯍꯧꯖꯤꯛ ꯅꯨꯡꯊꯤꯜꯒꯤ ꯅꯣꯔꯠ ꯏꯁ ꯋꯤꯟꯗꯣꯒꯤ ꯄꯥꯎ ꯑꯔꯤꯕꯝ ꯔꯦꯁꯃꯥꯅ ꯄꯤꯖꯔꯤ꯫ ꯃꯅꯤꯄꯨꯔꯗ ꯊꯣꯛꯂꯤꯕ ꯏꯔꯥꯡ ꯑꯁꯤ ꯖꯤꯑꯣꯄꯣꯂꯤꯇꯤꯛꯁ ꯑꯣꯏꯕ ꯏꯁꯨꯅꯤ ꯍꯥꯏꯕꯒꯤ ꯊꯥꯖꯕ ꯂꯩꯔꯦ ꯍꯥꯏꯅ MPCCꯒꯤ ꯚꯥꯏꯁ ꯄ꯭ꯔꯁꯤꯗꯦꯟꯠ ꯍꯔꯦꯁ꯭ꯋꯔ ꯒꯣꯁ꯭ꯋꯥꯃꯤꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯇ 10 ꯄꯣꯂꯤꯇꯤꯀꯦꯜ ꯄꯥꯔꯇꯤꯁꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯍꯥꯏ, ꯃꯅꯤꯄꯨꯔꯗ ꯊꯣꯛꯂꯤꯕ ꯏꯔꯥꯡ ꯑꯁꯤ ꯄꯣꯄꯤ ꯌꯥꯟꯊꯠꯂꯨꯕꯗꯒꯤ ꯊꯣꯛꯂꯛꯄ ꯏꯔꯥꯡꯅꯤ ꯍꯥꯏꯅ ꯃꯤꯌꯥꯝꯅ ꯈꯜꯂꯝꯂꯤꯕ ꯑꯗꯨ ꯖꯤꯑꯣꯄꯣꯂꯤꯇꯤꯛꯁꯀꯤ ꯌꯥꯎꯔꯕ꯭ꯔꯥ ꯍꯥꯏꯕꯒꯤ ꯑꯆꯧꯕ ꯊꯥꯖꯕ ꯂꯩꯔꯦ꯫ BJP government ꯑꯁꯤ ꯂꯥꯛꯄꯗꯒꯤ ꯏꯟꯗꯤꯌꯥꯒꯤ ꯇ꯭ꯔꯦꯗꯤꯁꯅꯦꯜ ꯏꯅꯤꯃꯤꯁꯅꯤ ꯍꯥꯏꯅ ꯈꯪꯅꯔꯤꯕ ꯄꯥꯀꯤꯁꯇꯥꯟ ꯈꯛꯇ ꯅꯠꯇꯅ ꯇꯣꯉꯥꯟ ꯇꯣꯉꯥꯟꯕ ꯂꯩꯕꯥꯛ ꯈꯨꯗꯤꯡꯃꯛ ꯑꯦꯟꯇꯤ ꯏꯟꯗꯤꯌꯥ ꯑꯣꯏꯁꯤꯜꯂꯛꯂꯦ꯫ ꯃꯅꯤꯄꯨꯔꯗ ꯊꯣꯛꯂꯤꯕ ꯏꯔꯥꯡ ꯑꯁꯤꯗ ꯌꯨꯝꯊꯪꯅꯔꯤꯕ ꯂꯩꯕꯥꯛ ꯃ꯭ꯌꯥꯟꯃꯥꯔꯒ ꯑꯐꯕ ꯃꯔꯤ ꯊꯝꯅꯕ ꯍꯣꯠꯅꯕꯗ ꯁ꯭ꯇꯦꯠ ꯑꯁꯤꯒꯤ ꯏꯀꯣꯅꯣꯃꯤ ꯑꯃꯗꯤ ꯁꯦꯀ꯭ꯌꯨꯔꯤꯇꯤ ꯄꯨꯝꯅꯃꯛ ꯀꯠꯊꯣꯛꯈꯤꯕ ꯑꯁꯤ ꯆꯍꯤ 7 ꯈꯨꯟꯇꯥꯛꯄꯒꯤ ꯃꯇꯨꯡꯗ ꯍꯟꯗꯛꯅ ꯑꯅꯤꯁꯨꯕ ꯑꯣꯏꯔꯦ꯫ ꯑꯩꯈꯣꯏꯒꯤ ꯁ꯭ꯇꯦꯠ ꯑꯁꯤꯗ ꯄꯥꯜꯂꯤꯕ ꯂꯩꯉꯥꯛ ꯑꯁꯤ ꯌꯦꯛꯅꯕ ꯃꯥꯌꯣꯛꯅꯕ ꯉꯝꯗꯕ ꯑꯁꯣꯟꯕ ꯂꯩꯉꯥꯛ ꯑꯃ ꯑꯣꯏꯔꯦ꯫ ꯃ꯭ꯌꯥꯟꯃꯥꯔꯒ ꯏꯟꯗꯤꯌꯥ ꯑꯅꯤꯒꯤ ꯃꯔꯛꯇ ꯂꯩꯅꯕ ꯃꯔꯤꯗ ꯍꯟꯗꯛꯀꯤ ꯑꯁꯤꯒꯨꯝ ꯐꯠꯇꯕ ꯑꯃꯨꯛꯇ ꯌꯥꯎꯈꯤꯗ꯭ꯔꯦ꯫ ꯅꯥꯀꯜ ꯑꯃꯔꯣꯝꯗ ꯊꯣꯛꯂꯤꯕ ꯏꯔꯥꯡ ꯑꯁꯤ ꯂꯣꯏꯁꯤꯟꯕꯒꯤꯗꯃꯛ ꯄꯣꯂꯤꯇꯤꯛꯁꯀꯤ ꯋꯥꯐꯝ ꯊꯥꯗꯣꯛꯇꯨꯅ ꯑꯃꯠꯇ ꯑꯣꯏꯅ ꯄꯨꯟꯁꯤꯟꯗꯨꯅ ꯏꯔꯩꯄꯥꯛ ꯏꯔꯝꯗꯝ ꯀꯟꯅꯕ ꯈꯣꯡꯖꯪ ꯆꯪꯁꯤꯟꯕ ꯃꯇꯝ ꯑꯣꯏꯗ꯭ꯔꯤꯕꯔꯥ? ꯉꯁꯤ ꯐꯥꯎꯕ ꯄ꯭ꯔꯥꯏꯝ ꯃꯤꯅꯤꯁꯇꯔꯗ ꯏꯔꯥꯡ ꯑꯁꯤꯒꯤ ꯃꯇꯥꯡꯗ ꯃꯔꯤꯛ ꯆꯨꯝꯕ ꯋꯥꯐꯝ ꯑꯃꯠꯇ ꯊꯝꯈꯤꯕ ꯂꯩꯇ꯭ꯔꯦ꯫ ꯊꯣꯛꯂꯤꯕ ꯏꯔꯥꯡ ꯑꯁꯤ ꯇꯣꯉꯥꯟꯕ ꯂꯩꯄꯥꯛꯁꯤꯡꯗꯒꯤ ꯆꯪꯂꯛꯄ ꯃꯤꯑꯣꯏꯁꯤꯡꯅ ꯊꯣꯛꯍꯟꯕꯅꯤ ꯍꯥꯏꯅ ꯍꯣꯝ ꯃꯤꯅꯤꯁꯇꯔ ꯃꯁꯥꯃꯛꯅ ꯐꯣꯡꯗꯣꯛꯈꯤꯕ ꯂꯩꯔꯦ꯫ ꯃꯁꯛ ꯈꯪꯗꯕ ꯑꯁꯤꯕ ꯍꯛꯆꯥꯡ ꯀꯌꯥꯁꯨ ꯌꯥꯎꯈ꯭ꯔꯦ꯫ ꯑꯗꯨꯝ ꯑꯣꯏꯅꯃꯛ, ꯃꯥꯂꯦꯝꯒꯤ ꯑꯣꯏꯅ ꯃꯔꯤꯁꯨꯕ ꯊꯥꯛꯇ ꯂꯩꯔꯤꯕ ꯑꯥꯔꯝ ꯐꯣꯔꯁꯁꯤꯡ ꯃꯅꯤꯄꯨꯔꯗ ꯃꯁꯤꯡ ꯈꯪꯗꯅ ꯄꯨꯁꯤꯜꯂꯛꯄꯗꯤ ꯂꯦꯞꯇ꯭ꯔꯦ꯫ ꯑꯗꯨꯕꯨ ꯃꯅꯤꯄꯨꯔꯗ ꯂꯥꯛꯈꯤꯕ ꯑꯥꯔꯝ ꯐꯣꯔꯁꯁꯤꯡ ꯑꯗꯨ ꯀꯗꯥꯏꯗ ꯂꯩꯈ꯭ꯔꯕꯒꯦ? ꯇꯪꯗꯨ ꯂꯩꯇꯥꯕ ꯁꯥꯟꯇꯤ ꯂꯩꯕ ꯂꯝꯗꯝ ꯑꯃ ꯑꯣꯏꯅꯕꯒꯤꯗꯃꯛ ꯄ꯭ꯔꯥꯏꯝ ꯃꯤꯅꯤꯁꯇꯔ ꯎꯅꯗꯨꯅ ꯊꯣꯛꯂꯤꯕ ꯏꯔꯥꯡ ꯑꯁꯤꯒꯤ ꯃꯇꯥꯡꯗ ꯃꯔꯤꯛ ꯆꯨꯝꯕ ꯄꯥꯎ ꯇꯝꯅꯕꯒꯤ ꯋꯥꯔꯦꯞ ꯑꯁꯤ 10 ꯄꯣꯂꯤꯇꯤꯀꯦꯜ ꯄꯥꯔꯇꯤꯁꯀꯤ ꯃꯥꯏꯀꯩꯗꯒꯤ ꯂꯧꯔꯛꯄꯅꯤ ꯍꯥꯏꯅꯁꯨ ꯐꯣꯡꯗꯣꯛꯈꯤ꯫ Union Home Minister Honourable Amit ꯁꯥꯍꯅ ꯐꯥꯎꯗ ꯍꯥꯏꯈꯤꯕ ꯂꯩꯈ꯭ꯔꯕꯅꯤ, ꯃꯄꯥꯟꯗꯒꯤ ꯆꯪꯉꯛꯄ ꯃꯤꯁꯤꯡꯅ ꯊꯣꯛꯍꯟꯕꯅꯤ, ꯂꯩꯇꯕ ꯑꯟꯑꯥꯏꯗꯦꯟꯇꯤꯐꯥꯏꯗ ꯗꯦꯗ ꯕꯣꯗꯤꯁꯤꯡꯒꯤ ꯃꯅꯨꯡꯗ ꯑꯗꯨꯒꯨꯝꯕ ꯃꯄꯥꯟꯒꯤ ꯃꯤꯇꯣꯞꯁꯤꯡ ꯌꯥꯎꯏ ꯈꯣꯠꯂꯤ ꯍꯥꯏꯕꯁꯦ ꯍꯥꯏꯕ ꯃꯌꯥꯝ ꯑꯃ ꯂꯩꯔꯦ꯫ ꯍꯪꯅꯤꯡꯉꯤꯕ ꯀ꯭ꯋꯦꯁꯆꯟꯗꯤ, ꯏꯟꯗꯤꯌꯥꯒꯤ ꯂꯥꯟꯃꯤꯁꯤ, ꯏꯟꯗꯤꯌꯥꯒꯤ ꯂꯩꯔꯤꯕ ꯑꯥꯔꯝ ꯐꯣꯔꯁ ꯍꯥꯏꯇꯥꯔꯦ, ꯃꯁꯤ ꯄ꯭ꯔꯤꯊꯤꯕꯤꯗ ꯍꯧꯖꯤꯛ ꯍꯧꯖꯤꯛ ꯂꯩꯔꯤꯕꯁꯤ ꯑꯍꯨꯝ ꯅꯠꯇ꯭ꯔꯒ ꯃꯔꯤꯁꯨꯕ ꯄꯣꯖꯤꯁꯟꯗ ꯂꯩꯔꯝꯒꯅꯤ꯫ ꯑꯁꯤꯒꯨꯝꯕ ꯃꯔꯤꯁꯨꯕ ꯄꯣꯖꯤꯁꯟꯗ ꯂꯩꯔꯤꯕ ꯏꯟꯗꯤꯌꯥꯒꯤ ꯑꯥꯔꯝ ꯐꯣꯔꯁꯁꯤꯡꯁꯤꯅ ꯑꯩꯈꯣꯏꯒꯤ ꯅꯥꯔꯀꯣ ꯇꯦꯔꯣꯔꯤꯁ ꯅꯠꯇ꯭ꯔꯒ ꯉꯁꯥꯏꯒꯤ ꯂꯩꯔꯤꯕ ꯀꯨꯀꯤꯁꯤꯡ, ꯏꯟꯁꯔꯖꯦꯟꯠ ꯍꯥꯏꯒꯗ꯭ꯔꯥ, ꯇꯦꯔꯣꯔꯤꯁ ꯍꯥꯏꯒꯗ꯭ꯔꯥ, ꯃꯤ ꯍꯥꯠꯂꯕꯅꯤꯅ, ꯃꯤꯆꯝ ꯍꯥꯠꯂꯕꯅꯤꯅ ꯑꯩꯈꯣꯏꯗꯤ ꯇꯦꯔꯣꯔꯤꯁ ꯍꯥꯏꯅꯤꯡꯉꯤ꯫ ꯍꯥꯏꯔꯤꯕꯁꯤꯡ ꯑꯁꯤꯅ ꯂꯥꯟꯗꯥꯔꯛꯄ ꯃꯇꯝꯗ ꯏꯟꯗꯤꯌꯥꯒꯤ ꯃꯁꯤꯡ ꯌꯥꯝꯈ꯭ꯔꯕ ꯆꯪꯉꯛꯈꯤꯕꯁꯤ ꯍꯧꯖꯤꯛ ꯍꯧꯖꯤꯛꯐꯥꯎ ꯄꯦꯔꯥꯃꯤꯂꯤꯇꯔꯤꯁꯤ ꯃꯣꯔ ꯗꯦꯟ 80,000 ꯌꯧꯔꯦꯅ ꯍꯥꯏ꯫ ꯍꯧꯖꯤꯛ ꯑꯩꯈꯣꯏ ꯃꯌꯥꯝ ꯆꯪꯉꯛꯈꯤꯕꯗꯤ ꯎꯅꯩ꯫ ꯑꯩꯈꯣꯏꯒꯤ ꯑꯦꯌꯥꯔꯄꯣꯔꯠꯇ ꯀꯔꯤꯗ ꯀꯥꯔꯒꯣ ꯄ꯭ꯂꯦꯟ ꯄꯥꯏꯁꯤꯜꯂꯛꯄ ꯈꯣꯠꯆꯜꯂꯛꯄ ꯃꯌꯥꯝꯅ ꯂꯣꯏ ꯎꯅꯈ꯭ꯔꯦ꯫ ꯃꯣꯏ ꯍꯧꯖꯤꯛ ꯀꯗꯥꯏ ꯂꯩꯈ꯭ꯔꯒꯦꯕ? ꯀꯗꯥꯏ ꯆꯠꯈ꯭ꯔꯒꯦꯕ? ꯍꯪꯅꯤꯡꯉꯤꯕ ꯀ꯭ꯋꯦꯁꯆꯟꯗꯤ, ꯉꯁꯥꯏꯒꯤ ꯑꯁꯤꯒꯨꯝꯕ ꯏꯟꯗꯤꯌꯥꯒꯤ ꯃꯔꯤꯁꯨꯕ ꯄꯣꯖꯤꯁꯟ ꯃꯥꯂꯦꯝꯒꯤ ꯊꯥꯛꯇ ꯂꯩꯔꯕ ꯏꯟꯗꯤꯌꯥꯟ ꯑꯥꯔꯃꯤꯅ ꯍꯥꯏꯔꯤꯕ ꯀꯩꯅꯣꯁꯤ ꯉꯥꯛꯄ ꯉꯝꯗ꯭ꯔꯤꯁꯤ ꯀꯔꯤꯒꯤꯅꯣ ꯁꯤꯅꯦꯕ ꯍꯧꯖꯤꯛ ꯂꯥꯛꯏ ꯄꯣꯖꯤꯁꯟꯁꯦ꯫ ꯑꯗꯨꯅ ꯁꯤꯒꯤ ꯃꯇꯥꯡꯁꯤ ꯌꯧꯔꯛꯄ ꯃꯇꯝꯗꯗꯤ ꯑꯁꯣꯟꯕ ꯁ꯭ꯇꯦꯠ ꯒꯚꯔꯟꯃꯦꯟꯠ ꯑꯃ ꯂꯩꯕ ꯑꯁꯤ ꯈꯛꯇ ꯅꯠꯇꯅ ꯏꯟꯗꯤꯌꯥꯒꯤ ꯑꯣꯏꯕ ꯄꯣꯂꯤꯁꯤ ꯑꯃ ꯇꯧꯔꯛꯄ ꯃꯇꯝꯗ ꯑꯩꯈꯣꯏꯅ ꯉꯁꯤ ꯃꯅꯤꯄꯨꯔꯤꯁꯤꯡ, ꯃꯔꯨꯑꯣꯏꯅ ꯃꯅꯤꯄꯨꯔꯤ ꯃꯩꯇꯩꯁꯤꯡꯁꯤ sacrifice at the cost of the Manipuri Meiteis, ꯑꯩꯈꯣꯏꯒꯤ ꯂꯩꯔꯤꯕ ꯏꯟꯗꯤꯌꯥꯒꯤ ꯃꯥꯒꯤ ꯅꯦꯁꯟꯒꯤ ꯁꯦꯀ꯭ꯌꯨꯔꯤꯇꯤ ꯑꯃꯁꯨꯡ ꯏꯀꯣꯅꯣꯃꯤ ꯄꯋꯥꯔꯗꯨ, ꯃꯥꯒꯤ ꯑꯦꯗꯚꯥꯟꯇꯦꯖꯇꯨ ꯐꯪꯅꯕ ꯍꯣꯠꯅꯕꯗ ꯑꯩꯈꯣꯏꯁꯤ ꯁꯦꯀ꯭ꯔꯤꯐꯥꯏꯁ ꯇꯧꯔꯕ꯭ꯔꯥ ꯍꯥꯏꯕꯁꯤꯁꯨ ꯍꯪꯅꯤꯡꯕ ꯀ꯭ꯋꯦꯁꯆꯟ ꯑꯃ ꯑꯣꯏꯔꯛꯑꯦ꯫ ꯄꯥꯎꯒꯤ ꯃꯤꯐꯝ ꯑꯗꯨꯗ ꯁꯔꯨꯛ ꯌꯥꯈꯤꯕ ꯁꯤꯕ ꯁꯦꯅꯥꯒꯤ ꯄ꯭ꯔꯁꯤꯗꯦꯟꯠ ꯇꯣꯏꯖꯝ ꯗꯦꯕꯥꯅꯟꯗꯅ ꯍꯥꯏ, ꯃꯅꯤꯄꯨꯔꯒꯤ ꯆꯤꯐ ꯃꯤꯅꯤꯁꯇꯔꯅ ꯂꯨꯆꯤꯡꯗꯨꯅ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡ ꯄꯨꯟꯅ ꯄ꯭ꯔꯥꯏꯝ ꯃꯤꯅꯤꯁꯇꯔ ꯎꯅꯅꯕ ꯁꯤꯟꯕꯤꯌꯨ ꯍꯥꯏꯅ ꯃꯅꯤꯄꯨꯔꯒꯤ ꯒꯚꯔꯅꯔ ꯑꯃꯗꯤ ꯆꯤꯐ ꯃꯤꯅꯤꯁꯇꯔꯒꯤ ꯈꯨꯠꯊꯥꯡꯗ ꯑꯏꯕ ꯆꯦꯔꯣꯜ ꯀꯌꯥꯔꯛ ꯍꯟꯅ ꯄꯤꯈ꯭ꯔꯕꯁꯨ ꯉꯁꯤ ꯐꯥꯎꯕ ꯄꯥꯎꯈꯨꯝ ꯑꯃꯠꯇ ꯐꯪꯗ꯭ꯔꯤ꯫ ꯂꯩꯉꯥꯛ ꯑꯁꯤꯅ ꯏꯔꯥꯡ ꯑꯁꯤꯒꯤ ꯃꯇꯥꯡꯗ ꯍꯥꯏꯕ ꯉꯝꯗꯕ ꯋꯥꯐꯝꯁꯤꯡ ꯑꯗꯨ 10 ꯄꯣꯂꯤꯇꯤꯀꯦꯜ ꯄꯥꯔꯇꯤꯁꯅ ꯃꯍꯨꯠ ꯁꯤꯟꯗꯨꯅ ꯑꯆꯨꯝꯕ ꯋꯥꯐꯝꯁꯤꯡ ꯄ꯭ꯔꯥꯏꯝ ꯃꯤꯅꯤꯁꯇꯔꯗ ꯐꯣꯡꯗꯣꯛꯄ ꯄꯥꯝꯃꯤ꯫ ꯂꯩꯉꯥꯛ ꯑꯁꯤꯅ ꯅꯥꯆꯨꯡꯗꯨꯅ ꯂꯩꯔꯤꯕ ꯐꯤꯕꯝ ꯑꯁꯤꯗ ꯃꯩꯇꯩ ꯍꯥꯏꯕ ꯐꯨꯔꯨꯞ ꯑꯁꯤ ꯃꯨꯠꯈꯤꯕ ꯌꯥꯕꯒꯤ ꯐꯤꯕꯝꯗ ꯂꯩꯔꯦ꯫ ꯌꯦꯜꯍꯧꯃꯤ ꯑꯩꯈꯣꯏ ꯃꯨꯠꯈ꯭ꯔꯒ ꯑꯩꯈꯣꯏ ꯃꯊꯟꯇ ꯒꯚꯔꯟꯃꯦꯟꯠ ꯑꯁꯤ ꯄꯥꯏꯗꯨꯅ ꯂꯩꯍꯧꯕ ꯌꯥꯒꯗ꯭ꯔꯥ? ꯂꯩꯉꯥꯛꯀꯤ ꯃꯐꯝꯗ ꯍꯟꯖꯤꯟ ꯍꯟꯖꯤꯟ ꯍꯥꯏꯖꯔꯕꯁꯨ ꯇꯥꯕꯤꯗ꯭ꯔꯕꯗ ꯃꯈꯣꯏ ꯑꯣꯏꯅ ꯏꯀꯥꯏꯔꯦ ꯍꯥꯏꯅ ꯐꯣꯡꯗꯣꯛꯈꯤ꯫ ꯉꯁꯤ ꯑꯩꯈꯣꯏꯒꯤ ꯊꯥ 9 ꯃꯄꯨꯡ ꯐꯥꯖꯤꯜꯂꯛꯂꯕ ꯑꯁꯤ ꯐꯥꯎꯕꯗ ꯍꯧꯖꯤꯛ ꯂꯩꯉꯥꯛ ꯁꯥꯁꯟ ꯇꯧꯔꯤꯕ BJPꯒꯤ ꯁꯔꯀꯥꯔ, ꯁ꯭ꯇꯦꯠꯇꯁꯨ BJP, ꯁꯦꯟꯇꯔꯗꯁꯨ BJPꯒꯤ ꯂꯩꯉꯥꯛ ꯁꯥꯁꯟ, ꯍꯥꯏꯔꯤꯕ ꯁꯦꯟꯇꯔ ꯑꯃꯗꯤ ꯁ꯭ꯇꯦꯠꯀꯤ ꯂꯩꯉꯥꯛ ꯁꯥꯁꯟ ꯇꯧꯕꯤꯔꯤꯕ ꯁꯔꯀꯥꯔ ꯇꯧꯔꯣꯏꯗꯕ ꯊꯕꯛꯅ ꯑꯗꯨꯝ ꯇꯧꯗꯨꯅ ꯂꯩꯔꯦꯕ꯫ ꯁꯨꯃꯥꯏꯅ ꯇꯧꯔꯕꯗꯤ ꯑꯩꯈꯣꯏꯒꯤ ꯃꯩꯇꯩꯁꯦ ꯃꯨꯠꯈꯤꯕ ꯌꯥꯕꯒꯤ ꯐꯤꯕꯝꯗ ꯂꯩꯔꯦꯕ꯫ ꯃꯩꯇꯩ ꯃꯨꯠꯈ꯭ꯔꯒ ꯑꯩꯈꯣꯏꯒꯤ ꯄ꯭ꯔꯖꯥ ꯂꯩꯇ꯭ꯔꯀꯥꯟꯗ ꯃꯈꯣꯏꯁꯤ ꯅꯤꯡꯇꯝꯅ ꯑꯩꯈꯣꯏꯒꯤ ꯁꯔꯀꯥꯔꯁꯤ ꯄꯥꯏꯔꯒ ꯂꯩꯍꯧꯔꯒꯦ ꯍꯥꯏꯔꯤꯕ꯭ꯔꯥ? ꯃꯣꯏ ꯈꯛꯇꯪ ꯂꯩꯕ ꯌꯥꯒꯗꯧꯔꯤꯕ꯭ꯔꯕ? ꯇꯧꯒꯗꯕ ꯊꯕꯛꯅ ꯍꯥꯟꯅ ꯇꯧꯕꯤꯌꯨ, ꯇꯧꯔꯣꯏꯗꯕ ꯊꯕꯛꯅ ꯀꯣꯟꯅ ꯇꯧꯕꯤꯌꯨ꯫ ꯇꯥꯈꯦꯜꯂꯝꯕꯝ ꯃꯅꯣꯔꯟꯖꯟ ꯁꯤꯡ ꯂꯩꯈꯤꯗꯕꯒ ꯃꯔꯤ ꯂꯩꯅꯅ ꯁꯦꯝꯈꯤꯕ JACꯅ ꯉꯔꯥꯡ ꯀꯧꯈꯤꯕ ꯄꯨꯡ 48ꯒꯤ ꯃꯅꯤꯄꯨꯔ ꯄꯨꯝꯕꯒꯤ ꯕꯟ ꯉꯁꯤ ꯑꯌꯨꯛ ꯄꯨꯡ 5ꯗꯒꯤ ꯍꯧꯈ꯭ꯔꯦ꯫ ꯕꯟ ꯑꯁꯤꯅ ꯃꯔꯝ ꯑꯣꯏꯗꯨꯅ ꯉꯁꯤ ꯃꯅꯤꯄꯨꯔ ꯇꯝꯄꯥꯛꯀꯤ ꯃꯐꯝ ꯄꯨꯝꯕꯗ ꯈ꯭ꯋꯥꯏꯔꯝꯕꯟ ꯀꯩꯊꯦꯜ ꯌꯥꯎꯅ ꯑꯇꯩ ꯀꯩꯊꯦꯜ ꯄꯨꯝꯅꯃꯛ ꯑꯃꯁꯨꯡ ꯂꯝꯕꯤ ꯁꯣꯔꯣꯛ ꯄꯨꯝꯕ ꯏꯇꯥꯛ ꯇꯥꯛꯈ꯭ꯔꯦ꯫ ꯑꯣꯏꯜ ꯄꯝꯞꯁꯤꯡ, ꯍꯣꯇꯦꯜ, ꯗꯨꯀꯥꯟ, ꯂꯂꯣꯟ ꯏꯇꯤꯛꯀꯤ ꯃꯐꯝꯁꯤꯡ, ꯂꯅꯥꯏ ꯏꯟꯗꯁꯇ꯭ꯔꯤ, ꯐꯦꯛꯇ꯭ꯔꯤ, ꯐꯥꯔꯝꯁꯤꯡ ꯑꯌꯥꯝꯕꯅ ꯊꯣꯡ ꯂꯣꯟꯅꯈꯤ꯫ ꯈ꯭ꯋꯥꯏꯔꯝꯕꯟ ꯀꯩꯊꯦꯜ ꯀꯥꯅꯈꯤꯗꯦ꯫ ꯄꯥꯎꯅꯥ ꯀꯩꯊꯦꯜ, ꯊꯪꯒꯥꯜ ꯀꯩꯊꯦꯜ, ꯅꯥꯒꯥꯃꯄꯥꯜ, ꯈꯨꯔꯥꯏ, ꯂꯝꯂꯣꯡ, ꯀ꯭ꯋꯥꯀꯩꯊꯦꯜ, ꯁꯤꯡꯖꯃꯩ, ꯀꯥꯟꯆꯤꯄꯨꯔ, ꯂꯤꯂꯣꯡ, ꯊꯧꯕꯥꯜ, ꯕꯤꯁꯅꯨꯄꯨꯔ, ꯅꯤꯡꯊꯧꯈꯣꯡ, ꯃꯣꯏꯔꯥꯡ, ꯀꯛꯆꯤꯡ, ꯄꯂꯦꯜꯅꯆꯤꯡꯕ ꯀꯩꯊꯦꯜꯁꯤꯡ ꯊꯣꯡ ꯂꯣꯟꯅꯈꯤ꯫ ꯇꯉꯥꯏ ꯐꯗꯕ ꯑꯃꯗꯤ ꯂꯩꯕꯥꯛꯀꯤ ꯑꯣꯏꯕ ꯊꯕꯛ ꯏꯪꯈꯥꯡ ꯅꯠꯇꯅ ꯂꯝꯕꯤꯗ ꯃꯤ ꯑꯃꯗꯤ ꯒꯥꯔꯤ ꯆꯠꯄꯒꯤ ꯆꯥꯡ ꯌꯥꯝꯅ ꯅꯦꯝꯈ꯭ꯔꯦ꯫ ꯅꯤꯡꯁꯤꯡꯕ ꯌꯥꯕꯗꯤ ꯍꯧꯈꯤꯕ ꯖꯅꯨꯋꯥꯔꯤ 18ꯗ ꯀꯨꯀꯤ ꯈꯨꯠꯂꯥꯏ ꯄꯥꯏꯕꯁꯤꯡꯅ ꯀꯥꯡꯆꯨꯞ ꯆꯤꯡꯗ ꯂꯥꯟꯗꯥꯔꯛꯇꯨꯅ ꯊꯤꯌꯥꯝ ꯀꯣꯟꯖꯤꯟꯒꯤ ꯁꯃꯥꯟ ꯅꯪꯖꯤꯡ ꯂꯩꯀꯥꯏꯗꯒꯤ ꯇꯥꯈꯦꯜꯂꯝꯕꯝ ꯃꯅꯣꯔꯟꯖꯟꯕꯨ ꯇꯝꯊꯤꯅ ꯍꯥꯠꯈꯤꯕꯅꯤ꯫ ꯂꯣꯏꯅꯅ ꯃꯤꯍꯥꯠ ꯑꯁꯤꯒ ꯃꯔꯤ ꯂꯩꯅꯅ ꯁꯦꯝꯈꯤꯕ JAC ꯑꯁꯤꯒꯤ ꯀꯟꯚꯦꯅꯔ ꯆꯅꯝ ꯁꯅꯥꯌꯥꯏꯃ ꯁꯤꯡꯅ ꯅꯨꯃꯤꯠ ꯑꯗꯨꯃꯛꯇꯗ ꯆꯤꯐ ꯃꯤꯅꯤꯁꯇꯔꯗ ꯃꯦꯃꯣꯔꯦꯟꯗꯝ ꯑꯃ ꯄꯤꯁꯤꯟꯗꯨꯅ ꯋꯥꯐꯝ ꯀꯌꯥ ꯊꯝꯈꯤ ꯑꯃꯗꯤ JACꯅ ꯊꯝꯈꯤꯕ ꯋꯥꯐꯝꯁꯤꯡ ꯄꯨꯡ 24ꯒꯤ ꯃꯅꯨꯡꯗ ꯊꯕꯛꯇ ꯑꯣꯟꯊꯣꯛꯄꯤꯅꯕ ꯍꯥꯏꯖꯕ ꯂꯩꯈ꯭ꯔꯕꯁꯨ ꯊꯕꯛ ꯑꯣꯏꯅ ꯑꯣꯟꯊꯣꯛꯂꯛꯇꯕꯗꯒꯤ ꯈꯣꯡꯊꯥꯡ ꯑꯁꯤ ꯂꯧꯈꯠꯄꯅꯤ ꯍꯥꯏꯅ ꯉꯔꯥꯡ JACꯒꯤ ꯀꯟꯚꯦꯅꯔ ꯆꯅꯝ ꯁꯅꯥꯌꯥꯏꯃꯅ ꯊꯥꯗꯣꯔꯛꯄ ꯆꯦꯔꯣꯜ ꯑꯃꯅ ꯐꯣꯡꯗꯣꯔꯛꯈꯤꯕꯅꯤ꯫ ꯂꯣꯏꯅꯅ ꯂꯝꯗꯝ ꯑꯁꯤꯗ ꯂꯩꯔꯤꯕ ꯃꯩꯔꯥ ꯄꯥꯏꯕꯤ ꯀ꯭ꯂꯕ ꯑꯃꯗꯤ ꯑꯣꯔꯒꯅꯥꯏꯖꯦꯁꯟꯁꯤꯡꯅꯁꯨ ꯕꯟ ꯑꯁꯤꯕꯨ ꯁꯧꯒꯠꯄꯤꯅꯕ ꯑꯥꯄꯤꯜ ꯇꯧꯔꯛꯈꯤꯕꯅꯤ꯫ JAC Against the Brutal Killing of Takhellambam Manoranjan ꯁꯤꯡꯅ ꯃꯈꯣꯏꯒꯤ ꯗꯤꯃꯥꯟꯗꯁꯤꯡ ꯇꯥꯜꯂꯗꯨꯅ ꯂꯩꯉꯥꯛꯇ ꯃꯇꯝ ꯊꯥꯈ꯭ꯔ ꯐꯥꯎꯕ ꯄꯥꯎꯈꯨꯝ ꯑꯃꯠꯇ ꯐꯪꯗꯕꯗꯒꯤ JACꯅ ꯂꯥꯎꯊꯣꯛꯈꯤꯕ ꯃꯅꯤꯄꯨꯔ ꯄꯨꯝꯕꯒꯤ ꯖꯦꯅꯔꯦꯜ ꯁ꯭ꯇ꯭ꯔꯥꯏꯛ ꯉꯁꯤ ꯑꯌꯨꯛ ꯄꯨꯡ 5 ꯇꯥꯕꯗꯒꯤ ꯊꯧꯕꯥꯜ ꯗꯤꯁꯇ꯭ꯔꯤꯛꯀꯤ ꯋꯥꯏꯊꯧ ꯕꯖꯥꯔꯗꯁꯨ ꯍꯧꯈ꯭ꯔꯦ꯫ ꯊꯥ ꯑꯁꯤꯒꯤ 22ꯒꯤ ꯑꯌꯨꯛ ꯄꯨꯡ 5 ꯐꯥꯎꯕ ꯆꯠꯊꯒꯗꯕ ꯕꯟ ꯑꯁꯤꯕꯨ ꯁꯧꯒꯠꯄ ꯃꯤꯌꯥꯝꯅ ꯃꯅꯤꯄꯨꯔꯒꯤ ꯇꯣꯉꯥꯟ ꯇꯣꯉꯥꯟꯕ ꯂꯝꯕꯤꯁꯤꯡꯗ ꯊꯣꯛꯅꯔꯛꯇꯨꯅ ꯊꯤꯡꯕ ꯍꯧꯈ꯭ꯔꯦ꯫ ꯑꯌꯨꯛ ꯄꯨꯡ 8 ꯂꯣꯝ ꯇꯥꯕꯗꯒꯤ ꯊꯧꯕꯥꯜ ꯗꯤꯁꯇ꯭ꯔꯤꯛꯀꯤ ꯋꯥꯏꯊꯧ ꯕꯖꯥꯔꯒꯤ ꯃꯐꯝꯁꯤꯡꯗ JAC ꯑꯃꯗꯤ ꯕꯟ ꯁꯧꯒꯠꯄꯁꯤꯡ ꯊꯣꯛꯅꯔꯛꯇꯨꯅ ꯅꯦꯁꯅꯦꯜ ꯍꯥꯏꯋꯦ 102ꯒꯤ ꯂꯝꯕꯤ ꯊꯤꯡꯈꯤ꯫ ꯏꯝꯐꯥꯜ ꯋꯦꯁ ꯗꯤꯁꯇ꯭ꯔꯤꯛꯀꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯂꯣꯏꯇꯥꯡ ꯈꯨꯅꯧ ꯕꯖꯥꯔ, ꯂꯝꯁꯥꯡ ꯈꯨꯔꯈꯨꯜ ꯔꯣꯗꯀꯤ ꯇꯣꯉꯥꯟ ꯇꯣꯉꯥꯟꯕ ꯃꯐꯝꯁꯤꯡꯗ ꯎ ꯋꯥ ꯐꯩꯖꯤꯟꯗꯨꯅ ꯂꯝꯕꯤ ꯊꯤꯡꯕ ꯍꯧꯈ꯭ꯔꯦ꯫ ꯑꯌꯨꯛ ꯄꯨꯡ 8:30ꯔꯣꯝ ꯇꯥꯕꯗꯒꯤ ꯍꯧꯅ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯀ꯭ꯌꯥꯝꯒꯩ ꯄꯜ ꯑꯍꯟꯕꯤ ꯂꯪꯊꯕꯥꯜꯗꯁꯨ ꯕꯟ ꯁꯧꯒꯠꯄꯁꯤꯡ ꯊꯣꯛꯅꯔꯛꯇꯨꯅ ꯅꯦꯁꯅꯦꯜ ꯍꯥꯏꯋꯦ 102ꯗ ꯇꯌꯥꯔ ꯃꯩ ꯊꯥꯗꯨꯅ ꯂꯝꯕꯤ ꯊꯤꯡꯈꯤ꯫ ꯇꯈꯦꯂꯝꯕꯝ ꯃꯅꯣꯔꯟꯖꯟ ꯁꯤꯡ ꯂꯩꯈꯤꯗꯕꯒ ꯃꯔꯤ ꯂꯩꯅꯅ ꯁꯦꯝꯈꯤꯕ JACꯅ ꯀꯧꯈꯤꯕ ꯃꯅꯤꯄꯨꯔ ꯄꯨꯝꯕꯒꯤ ꯖꯦꯅꯔꯦꯜ ꯁ꯭ꯇ꯭ꯔꯥꯏꯛ ꯉꯁꯤ ꯑꯌꯨꯛ ꯄꯨꯡ 5ꯗꯒꯤ ꯍꯧꯈꯤꯕꯒ ꯂꯣꯏꯅꯅ ꯕꯟ ꯁꯧꯒꯠꯄꯁꯤꯡ ꯊꯣꯛꯂꯛꯇꯨꯅ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯂꯝꯕꯤꯁꯤꯡ ꯊꯤꯡꯈꯤ꯫ ꯊꯧꯕꯥꯜ ꯃꯦꯂꯥ ꯒ꯭ꯔꯥꯎꯟ, ꯊꯧꯕꯥꯜ ꯍꯥꯎꯈꯥꯅꯆꯤꯡꯕ ꯃꯐꯝꯁꯤꯡꯗꯁꯨ ꯃꯤꯌꯥꯝ ꯊꯣꯛꯂꯛꯇꯨꯅ ꯂꯝꯕꯤ ꯊꯤꯡꯈꯤ꯫ ꯗꯤꯁꯇ꯭ꯔꯤꯛ ꯑꯁꯤꯒꯤ ꯃꯔꯨꯑꯣꯏꯕ ꯀꯩꯊꯦꯜꯁꯤꯡ ꯊꯧꯕꯥꯜ ꯀꯩꯊꯦꯜ, ꯌꯥꯏꯔꯤꯄꯣꯛ ꯇꯝꯐꯥ ꯀꯩꯊꯦꯜ, ꯌꯥꯏꯔꯤꯄꯣꯛ ꯅ꯭ꯌꯨ ꯃꯥꯔꯀꯦꯠ, ꯋꯥꯡꯖꯤꯡ ꯀꯩꯊꯦꯜ, ꯈꯣꯡꯖꯣꯝ ꯀꯩꯊꯦꯜꯁꯤꯡ ꯐꯝꯅꯈꯤꯗ꯭ꯔꯦ꯫ ꯗꯨꯀꯥꯟꯁꯤꯡ ꯊꯣꯡ ꯂꯣꯟꯅꯈꯤ꯫ ꯗꯤꯁꯇ꯭ꯔꯤꯛ ꯑꯁꯤꯒ ꯑꯇꯩ ꯃꯐꯝꯁꯤꯡꯒ ꯁꯝꯅꯕ ꯂꯝꯕꯤꯁꯤꯡꯗ ꯂꯅꯥꯏ ꯑꯣꯏꯅ ꯆꯠꯊꯣꯛ ꯆꯠꯁꯤꯟ ꯇꯧꯕ ꯅꯠꯇꯅ ꯃꯍꯧꯁꯥꯒꯨꯝꯅ ꯄꯦꯁꯦꯟꯖꯔ ꯁꯥꯔꯚꯤꯁ ꯑꯃꯠꯇ ꯇꯧꯈꯤꯗ꯭ꯔꯦ꯫ ꯃꯐꯝ ꯈꯔꯗ ꯂꯝꯕꯤ ꯊꯤꯡꯕ ꯌꯥꯎꯖꯔꯕꯁꯨ, ꯃꯐꯝ ꯑꯌꯥꯝꯕꯗꯗꯤ ꯕꯟ ꯁꯧꯒꯠꯄꯁꯤꯡꯅ ꯃꯁꯥꯅ ꯀꯩꯊꯦꯜ ꯗꯨꯀꯥꯟꯁꯤꯡ ꯂꯣꯟꯅꯈꯤ ꯑꯃꯗꯤ ꯄꯦꯁꯦꯟꯖꯔ ꯁꯥꯔꯚꯤꯁꯁꯤꯡ ꯂꯦꯞꯅꯈꯤ꯫ ꯍꯧꯖꯤꯛ ꯐꯥꯎꯕꯗꯤ ꯄꯥꯝꯗꯕ ꯊꯧꯗꯣꯛꯁꯤꯡ ꯊꯣꯛꯄꯒꯤ ꯄꯥꯎ ꯂꯩꯇꯦ꯫ ꯉꯁꯤ ꯄꯥꯡꯊꯣꯛꯂꯤꯕ JNV entrance ꯇꯦꯁꯠꯀꯤ ꯗꯤꯁꯇ꯭ꯔꯤꯛ ꯑꯁꯤꯗ ꯇꯥꯕ ꯑꯦꯛꯖꯥꯝ ꯁꯦꯟꯇꯔꯁꯤꯡꯗꯗꯤ ꯑꯌꯦꯠ ꯑꯄꯟ ꯌꯥꯎꯗꯅ ꯑꯀꯤꯕ ꯑꯃꯠꯇ ꯂꯩꯍꯟꯗꯅ ꯏꯪꯅ ꯆꯤꯛꯅ ꯑꯦꯛꯖꯥꯝ ꯄꯥꯡꯊꯣꯛꯂꯤ꯫ ꯂꯝꯗꯝ ꯑꯁꯤꯒꯤ ꯑꯣꯏꯔꯤꯕ ꯐꯤꯕꯝ ꯑꯁꯤꯗ ꯃꯣꯔꯦ ꯑꯃꯗꯤ ꯆꯨꯔꯥꯆꯥꯟꯄꯨꯔꯗꯒꯤ ꯂꯥꯟꯖꯦꯟꯅꯗꯨꯅ ꯂꯩꯔꯤꯕ ꯃꯤꯑꯣꯏꯁꯤꯡꯒꯤ ꯑꯣꯏꯅ All Manipur Veneer and Plywood Manufacture Associationꯅ ꯀꯣꯀꯣꯃꯤꯒꯤ ꯈꯨꯠꯊꯥꯡꯗ ꯂꯨꯄꯥ ꯂꯥꯈ 5 5ꯒꯤ ꯁꯦꯟꯐꯝ ꯃꯇꯦꯡ ꯄꯥꯡꯈ꯭ꯔꯦ꯫ ꯃꯇꯦꯡ ꯄꯥꯡꯕ ꯑꯗꯨꯒꯤ ꯃꯇꯥꯡꯗ ꯂꯝꯐꯦꯜꯗ ꯂꯩꯕ ꯀꯣꯀꯣꯃꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ All Manipur Veneer and Plywood Manufacturer Associationꯒꯤ assistant secretary ꯁꯔꯨꯡꯕꯝ ꯕꯤꯃꯣꯜꯅ ꯍꯥꯏ, ꯍꯥꯏꯔꯤꯕ ꯃꯇꯦꯡ ꯑꯁꯤ ꯂꯝꯗꯝ ꯑꯁꯤꯒꯤ ꯂꯩꯔꯤꯕ ꯃꯦꯅꯨꯐꯦꯛꯆꯔꯔ ꯀꯌꯥꯗꯒꯤ ꯈꯥꯏꯒꯠꯅꯗꯨꯅ ꯂꯝꯗꯝ ꯑꯁꯤꯒꯤ ꯑꯋꯥꯕꯗ ꯁꯔꯨꯛ ꯌꯥꯅꯕ ꯍꯣꯠꯅꯕꯅꯤ꯫ ꯃꯈꯥ ꯇꯥꯅꯁꯨ ꯑꯦꯁꯣꯁꯤꯌꯦꯁꯟꯒꯤ ꯃꯥꯏꯀꯩꯗꯒꯤ ꯃꯇꯦꯡ ꯄꯥꯡꯈꯤꯒꯅꯤ꯫ ꯕꯦꯗ 300 ꯑꯃꯁꯨ ꯃꯇꯦꯡ ꯄꯥꯡꯅꯕꯒꯤꯗꯃꯛ ꯁꯦꯝ ꯁꯥꯕ ꯂꯣꯏꯔꯦ꯫ ꯑꯊꯨꯕ ꯃꯇꯝꯗ ꯀꯣꯀꯣꯃꯤꯒꯤ ꯈꯨꯠꯊꯥꯡꯗ ꯌꯧꯍꯜꯂꯒꯅꯤ ꯍꯥꯏꯈꯤ꯫ ꯑꯩꯈꯣꯏꯒꯤꯅ ꯌꯥꯝꯅ ꯄꯥꯡꯕ ꯉꯝꯗ꯭ꯔꯒꯁꯨ ꯑꯩꯈꯣꯏꯒꯤ ꯁꯥꯏꯠꯇꯒꯤ ꯍꯥꯏꯇꯥꯔꯦ, ꯑꯩꯈꯣꯏꯒꯤ All Manipur Veneer and Ply Veneer ꯑꯩꯈꯣꯏꯒꯤ ꯑꯦꯁꯣꯁꯤꯌꯦꯁꯟ ꯑꯃꯈꯛ ꯁꯦꯝꯖꯩ꯫ ꯁꯤꯁꯤꯅ ꯑꯩꯈꯣꯏꯒꯤ ꯚꯦꯅꯔ ꯑꯩꯈꯣꯏ ꯐꯦꯛꯇꯔꯤ ꯃꯌꯥꯝꯁꯤꯡꯗꯒꯤ ꯀꯂꯦꯛꯁꯟ ꯈꯔ ꯇꯧꯖꯔꯒ ꯄꯥꯛ ꯁꯟꯅ ꯄꯤꯕ ꯉꯝꯗ꯭ꯔꯒꯁꯨ ꯑꯩꯈꯣꯏꯒꯤ ꯌꯥꯝꯅ ꯃꯔꯨ, ꯍꯥꯟꯅꯗꯒꯤ ꯍꯧꯅ ꯄꯥꯛ ꯁꯟꯅ ꯑꯋꯥꯕ ꯇꯥꯔꯕ ꯏꯆꯤꯟ ꯏꯅꯥꯎꯁꯤꯡꯁꯤꯗ ꯑꯩꯈꯣꯏꯅ ꯑꯍꯥꯟꯕꯒꯤ ꯐꯦꯁꯁꯤ ꯄꯤꯕꯒꯤ ꯊꯤꯝꯗ ꯑꯩꯈꯣꯏꯅ ꯇꯧꯖꯕꯅꯦ꯫ ꯑꯗꯨꯒ ꯍꯧꯖꯤꯛ ꯍꯧꯖꯤꯛꯁꯨ ꯑꯩꯈꯣꯏ ꯑꯦꯁꯣꯁꯤꯌꯦꯁꯟ ꯁꯥꯏꯠꯇꯒꯤ ꯑꯩꯈꯣꯏ ꯐꯃꯨꯡ ꯈꯔ ꯆꯟꯖꯔꯤ꯫ ꯐꯃꯨꯡꯁꯦ 300ꯀꯨꯝꯕ ꯁꯨꯒꯗ꯭ꯔꯅ ꯈꯜꯂꯦ꯫ ꯁꯤꯁꯨ ꯑꯩꯈꯣꯏ ꯃꯊꯪꯒꯤ ꯑꯅꯤꯁꯨꯕ ꯐꯦꯁꯇ ꯑꯩꯈꯣꯏꯒꯤ ꯀꯣꯀꯣꯃꯤꯒꯤ ꯏꯆꯤꯟ ꯏꯅꯥꯎꯁꯤꯡ ꯂꯩꯕꯤꯕ ꯃꯌꯥꯝ ꯇꯧꯔꯒ ꯃꯊꯪꯁꯨ ꯑꯩꯈꯣꯏ ꯄꯤꯕ ꯉꯝꯅꯕ ꯍꯣꯠꯅꯖꯒꯦ꯫ ꯑꯗꯨꯒ ꯃꯊꯪ ꯇꯥꯔꯛꯄꯗꯁꯨ ꯍꯦꯟꯅ ꯑꯩꯈꯣꯏ ꯄꯤꯕ ꯉꯝꯅꯕ ꯑꯩꯈꯣꯏ ꯁꯥꯏꯠꯇꯒꯤ ꯍꯣꯠꯅꯖꯒꯦ꯫ ꯑꯃꯔꯣꯝꯗ ꯀꯣꯀꯣꯃꯤꯒꯤ ꯀꯟꯚꯦꯅꯔ ꯖꯤꯇꯦꯟꯗ꯭ꯔ ꯅꯤꯉꯣꯝꯕꯅ ꯍꯥꯏ, ꯂꯝꯗꯝ ꯑꯁꯤꯗ ꯑꯣꯏꯔꯤꯕ ꯐꯤꯕꯝ ꯑꯁꯤꯅ ꯃꯔꯝ ꯑꯣꯏꯗꯨꯅ ꯃꯤꯑꯣꯏ ꯀꯌꯥ ꯂꯥꯟꯖꯦꯟꯅꯗꯨꯅ ꯂꯩꯔꯤ꯫ ꯃꯈꯣꯏꯒꯤꯗꯃꯛ ꯂꯩꯉꯥꯛꯅꯁꯨ ꯍꯣꯠꯅꯕ ꯌꯥꯕ ꯍꯣꯠꯅꯔꯤ꯫ ꯑꯗꯨꯃꯛꯄꯨ ꯂꯩꯔꯤꯕꯁꯤꯡ ꯑꯗꯨꯒꯤ ꯑꯄꯦꯟꯕꯗꯤ ꯑꯣꯏꯕ ꯅꯠꯇꯦ꯫ ꯃꯥꯏꯀꯩ ꯃꯥꯏꯀꯩ ꯀꯌꯥꯗꯒꯤꯁꯨ ꯃꯈꯣꯏꯒꯤꯗꯃꯛ ꯃꯇꯦꯡ ꯀꯌꯥ ꯑꯃ ꯇꯧꯕꯤꯔꯛꯄ ꯍꯥꯏꯕꯁꯤ ꯇꯁꯦꯡꯅ ꯊꯥꯒꯠꯄ ꯄꯣꯛꯏ꯫ ꯃꯁꯤꯅ ꯑꯩꯈꯣꯏ ꯃꯁꯦꯟ ꯅꯨꯡꯁꯤꯅꯅ ꯂꯩꯃꯤꯟꯅꯔꯤ ꯍꯥꯏꯕ ꯃꯌꯦꯛ ꯁꯦꯡꯅ ꯇꯥꯛꯂꯦ ꯍꯥꯏꯕ ꯋꯥꯐꯝ ꯐꯣꯡꯗꯣꯛꯈꯤ꯫ ꯂꯩꯕꯤꯔꯤꯕ ꯃꯌꯥꯝꯁꯤꯡꯁꯤ ꯑꯃꯒ ꯑꯃꯒ ꯀꯣꯑꯣꯔꯗꯤꯅꯦꯁꯟ ꯂꯩꯅꯅ ꯑꯩꯈꯣꯏ ꯂꯩꯔꯤꯕ ꯐꯤꯕꯝꯁꯤꯗꯒꯤ ꯑꯩꯈꯣꯏ ꯉꯥꯛꯊꯣꯛꯅꯅꯕ, ꯀꯟꯅꯅꯕ ꯍꯣꯠꯅꯕꯒꯤ ꯃꯥꯏꯀꯩ ꯃꯌꯥꯝꯗꯁꯨ ꯃꯌꯥꯝ ꯆꯪꯁꯤꯟꯃꯤꯟꯅꯔꯤ꯫ ꯂꯣꯏꯅꯅ ꯂꯝꯗꯝꯁꯤꯗ ꯂꯩꯕꯤꯔꯤꯕ ꯑꯣꯟꯇꯔꯄ꯭ꯔꯤꯅꯔꯁꯤꯡ, ꯑꯗꯨꯒ ꯂꯩꯕꯤꯔꯤꯕ ꯍꯧꯖꯤꯛ ꯂꯩꯔꯤꯕ ꯐꯤꯕꯝꯁꯤꯗꯒꯤ ꯈꯤꯇꯪ ꯍꯦꯟꯅ ꯐꯒꯠꯄ ꯀꯥꯡꯕꯨꯅ ꯈꯔ ꯍꯦꯟꯅ ꯁꯣꯠꯊꯔꯕ ꯀꯥꯡꯕꯨꯁꯤꯡꯗꯁꯨ ꯃꯇꯦꯡ ꯄꯥꯡꯕꯒꯤ ꯄꯣꯠ ꯃꯌꯥꯝ ꯑꯃꯁꯨ ꯆꯠꯅꯔꯤ꯫ ꯑꯗꯨꯒ ꯂꯩꯀꯥꯏ ꯂꯩꯀꯥꯏꯒꯤ ꯂꯩꯕꯤꯔꯤꯕ ꯑꯩꯒꯤ ꯏꯆꯜꯁꯤꯡ ꯂꯩꯔꯤꯕ ꯃꯌꯥꯝꯁꯤꯡꯅꯁꯨ ꯂꯝꯕꯤꯗ ꯃꯥꯒꯤ ꯃꯥꯒꯤ ꯈꯪꯅꯖꯕ ꯇꯥꯟꯅꯖꯕꯁꯤꯡꯗ ꯄꯩꯁꯥ ꯀꯂꯦꯛꯁꯟ ꯇꯧꯔꯦ ꯍꯥꯏꯔꯒ ꯑꯩꯈꯣꯏꯒꯤ ꯈꯨꯟ ꯉꯥꯛꯄꯁꯤꯡ ꯑꯗꯨꯒꯨꯝꯕ ꯃꯌꯥꯝꯁꯤꯡꯗꯨ ꯄꯤꯕꯒꯤ ꯀꯣꯑꯣꯔꯗꯤꯅꯦꯁꯟ ꯂꯩꯅꯕꯒꯤ ꯑꯩꯈꯣꯏ ꯌꯨꯅꯤꯇꯤ ꯑꯣꯏꯔꯦ, ꯑꯩꯈꯣꯏ ꯑꯄꯨꯟꯕ ꯑꯃ ꯑꯣꯏꯔꯦ ꯍꯥꯏꯕꯒꯤ ꯃꯑꯣꯡꯗ ꯆꯪꯁꯤꯟꯅꯕꯒꯤ ꯌꯥꯝꯅ ꯐꯖꯕ ꯗꯦꯕꯂꯞꯃꯦꯟ ꯑꯃꯗ ꯆꯪꯁꯤꯜꯂꯛꯏ꯫ ꯍꯧꯖꯤꯛ ꯃꯅꯤꯄꯨꯔꯗ ꯅꯣꯡꯃ ꯀꯥꯡꯗꯅ ꯃꯤꯁꯤ ꯃꯤꯅꯥ ꯊꯣꯛꯂꯤꯕ ꯑꯁꯤ ꯍꯧꯖꯤꯛ ꯄꯥꯜꯂꯤꯕ ꯂꯩꯉꯥꯛ BJP government ꯑꯁꯤꯅ ꯈꯪꯖꯤꯟ ꯎꯁꯤꯟꯅꯗꯅ ꯃꯃꯤꯠ ꯇꯥꯡꯕ ꯃꯅꯥ ꯄꯪꯕ ꯑꯃꯒꯨꯝ ꯂꯩꯔꯤꯕꯁꯤ ꯃꯅꯤꯄꯨꯔꯒꯤ ꯃꯤꯌꯥꯝ ꯑꯃꯁꯨꯡ ꯌꯨꯕꯥ JDU Manipur state ꯌꯨꯅꯤꯠꯅ ꯑꯀꯟꯕ ꯃꯑꯣꯡꯗ ꯀꯟꯗꯦꯝ ꯇꯧꯏ ꯍꯥꯏꯔꯦ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯈꯥꯗ ꯃꯅꯤꯄꯨꯔꯗ ꯁꯦꯟꯇ꯭ꯔꯦꯜ ꯐꯣꯔꯁ ꯂꯥꯈ ꯀꯌꯥ ꯍꯦꯟꯕ ꯊꯥꯖꯤꯜꯂꯛꯈ꯭ꯔꯕꯁꯨ ꯏꯔꯥꯡ ꯑꯁꯤꯒꯤ ꯋꯥꯔꯣꯏꯁꯤꯟ ꯑꯃ ꯄꯨꯔꯛꯄ ꯉꯝꯗ꯭ꯔꯤꯕ ꯀꯔꯤꯒꯤꯅꯣ? ꯍꯧꯈꯤꯕ ꯃꯦ 3ꯗꯒꯤ ꯍꯧꯗꯨꯅ ꯉꯁꯤ ꯐꯥꯎꯕ ꯆꯠꯊꯔꯛꯂꯤꯕ ꯏꯔꯥꯡ ꯑꯁꯤꯅ ꯊꯥ 9 ꯍꯦꯜꯂꯕ ꯐꯥꯎꯕ ꯇꯪꯗꯨ ꯂꯩꯇꯥꯕ ꯏꯪ ꯇꯞꯄ ꯄꯨꯔꯛꯅꯕꯒꯤ ꯃꯍꯨꯠꯇ ꯃꯤꯀꯞ ꯃꯤꯔꯥꯎꯈꯣꯟꯅ ꯊꯜꯂꯕ ꯂꯩꯕꯥꯛ ꯑꯃ ꯑꯣꯏꯍꯜꯂꯤ꯫ ꯑꯊꯨꯕ ꯃꯇꯝꯗ ꯌꯨꯅꯤꯐꯥꯏꯗ ꯀꯃꯥꯟ ꯑꯁꯤ ꯀꯅꯥꯅ ꯄꯥꯏꯔꯤ ꯍꯥꯏꯕꯁꯤ ꯃꯅꯤꯄꯨꯔꯒꯤ ꯃꯤꯌꯥꯝꯅ ꯆꯃꯝꯅꯔꯤꯕ ꯑꯁꯤ ꯀꯣꯛꯍꯟꯕꯤꯌꯨ꯫ ꯃꯇꯝ ꯀꯨꯏꯅ ꯆꯠꯊꯔꯛꯂꯤꯕ ꯏꯔꯥꯡ ꯑꯁꯤ ꯁ꯭ꯇꯦꯠ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠꯅ ꯂꯥꯛꯁꯤꯟꯕ ꯉꯝꯗ꯭ꯔꯤꯕ ꯀꯔꯤꯒꯤꯅꯣ? ꯃꯅꯤꯄꯨꯔ ꯑꯁꯤ ꯂꯣ ꯑꯦꯟ ꯑꯣꯔꯗꯔ ꯂꯩꯇꯕꯒ ꯆꯞ ꯃꯥꯟꯅꯔꯦ꯫ ꯂꯣꯏꯅꯅ ꯂꯥꯏꯕꯛ ꯊꯤꯕ ꯊꯧꯗꯣꯛꯁꯤꯡꯗ ꯂꯩꯈꯤꯗ꯭ꯔꯕ ꯃꯤꯑꯣꯏꯁꯤꯡꯒꯤ ꯏꯃꯨꯡ ꯃꯅꯨꯡꯁꯤꯡ ꯑꯌꯥꯝꯕꯅ ꯅꯣꯡꯃꯒꯤ ꯁꯨꯔꯒ ꯏꯃꯨꯡ ꯃꯅꯨꯡ ꯄꯨꯕ ꯃꯤꯆꯝ ꯐꯥꯎꯕ ꯇꯝꯊꯤꯅ ꯍꯥꯠꯄ ꯇꯨꯞꯄ ꯇꯧꯔꯛꯄ ꯑꯁꯤꯃꯛ ꯊꯃꯣꯏ ꯁꯦꯡꯅ ꯅꯨꯡꯉꯥꯏꯇꯕ ꯐꯥꯎꯏ꯫ ꯑꯁꯤꯒꯨꯝꯕ ꯁꯥ ꯉꯥꯒꯤ ꯂꯤꯆꯠ ꯆꯠꯄ ꯃꯤꯑꯣꯏꯁꯤꯡ ꯃꯅꯤꯄꯨꯔ ꯒꯚꯔꯟꯃꯦꯟꯠꯅ ꯀꯌꯥꯝ ꯀꯨꯏꯅ ꯌꯣꯛꯇꯨꯅ ꯊꯝꯈꯤꯒꯦ ꯍꯥꯏꯔꯤꯅꯣ ꯍꯥꯏꯅ ꯌꯨꯕꯥ JDU Manipur state ꯌꯨꯅꯤꯠꯀꯤ ꯄ꯭ꯔꯁꯤꯗꯦꯟꯠ ꯚꯛꯇꯔꯥꯖ ꯊꯤꯌꯥꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯦ꯫ ꯊꯧꯕꯥꯜ ꯗꯤꯁꯇ꯭ꯔꯤꯛꯀꯤ ꯋꯥꯡꯖꯤꯡ ꯒ꯭ꯔꯥꯝ ꯄꯟꯆꯥꯌꯠꯅ ꯀꯣꯟꯕ ꯃꯐꯝꯁꯤꯡꯗ ꯂꯩꯕ ꯀ꯭ꯂꯕ ꯇꯔꯦꯠꯀꯤ ꯑꯄꯨꯟꯕ ꯑꯦꯄꯦꯛꯁ ꯕꯣꯗꯤ ꯑꯃ ꯑꯣꯏꯔꯤꯕ ꯋꯥꯡꯖꯤꯡ ꯒ꯭ꯔꯥꯝ ꯄꯟꯆꯥꯌꯠ ꯑꯄꯨꯟꯕ ꯀ꯭ꯂꯕ ꯑꯣꯔꯒꯅꯥꯏꯖꯦꯁꯟ ꯋꯥꯡꯄꯥꯀꯣ ꯑꯃꯁꯨꯡ GP ꯑꯁꯤꯒꯤ ꯃꯅꯨꯡꯗ ꯂꯩꯕ ꯑꯄꯨꯟꯕ ꯃꯩꯔꯥ ꯄꯥꯏꯕꯤ ꯂꯨꯞꯅ ꯄꯨꯟꯅ ꯁꯤꯟꯗꯨꯅ ꯏꯃꯥ ꯂꯩꯕꯥꯛꯀꯤꯗꯃꯛ ꯊꯋꯥꯏ ꯀꯠꯈ꯭ꯔꯕ ꯃꯤꯇꯩ ꯑꯊꯧꯕꯁꯤꯡꯒꯤ ꯊꯋꯥꯏ ꯃꯤꯔꯦꯜꯁꯤꯡꯅ ꯇꯥꯏꯕꯪ ꯁꯦꯝꯕ ꯃꯄꯨꯒꯤ ꯃꯐꯝꯗ ꯏꯪꯅ ꯆꯤꯛꯅ ꯂꯩꯔꯨꯅꯕ ꯍꯥꯏꯗꯨꯅ ꯉꯔꯥꯡ ꯅꯨꯃꯤꯗꯥꯡ ꯏꯕꯨꯙꯧ ꯋꯥꯡꯖꯤꯡ ꯂꯥꯛꯄꯒꯤ ꯁꯪꯂꯦꯟꯗ ꯃꯩꯔꯥ ꯀꯠꯄꯒꯤ ꯊꯧꯔꯝ ꯑꯃ ꯄꯥꯡꯊꯣꯛꯈ꯭ꯔꯦ꯫ ꯃꯩꯔꯥ ꯀꯠꯄꯒꯤ ꯊꯧꯔꯝ ꯑꯗꯨꯒꯤ ꯃꯇꯥꯡꯗ ꯋꯥꯐꯝ ꯀꯌꯥ ꯊꯝꯂꯗꯨꯅ ꯋꯥꯡꯄꯥꯀꯣꯒꯤ ꯄꯕ꯭ꯂꯤꯁꯤꯇꯤ ꯁꯦꯀ꯭ꯔꯦꯇꯔꯤ ꯃꯣꯏꯔꯥꯡꯊꯦꯝ ꯔꯣꯁꯟꯅ ꯍꯥꯏ, ꯍꯧꯈꯤꯕ ꯃꯦ 3ꯗꯒꯤ ꯍꯧꯔꯛꯈꯤꯕ ꯃꯩꯇꯩ ꯑꯃꯁꯨꯡ ꯀꯨꯀꯤ ꯐꯨꯔꯨꯞ ꯑꯅꯤꯒꯤ ꯎꯪꯈꯠꯅꯕ ꯑꯁꯤꯅ ꯃꯔꯝ ꯑꯣꯏꯔꯒ ꯏꯃꯥ ꯂꯩꯕꯥꯛꯀꯤꯗꯃꯛ ꯊꯋꯥꯏ ꯀꯠꯈ꯭ꯔꯕ ꯃꯩꯇꯩ ꯑꯊꯧꯕꯁꯤꯡꯒꯤ ꯃꯐꯝꯗ ꯋꯥꯡꯄꯥꯀꯣ ꯑꯃꯁꯨꯡ ꯑꯄꯨꯟꯕ ꯃꯩꯔꯥ ꯄꯥꯏꯕꯤꯁꯤꯡꯅ ꯏꯀꯥꯏ ꯈꯨꯝꯅꯕ ꯎꯠꯄ ꯑꯃꯁꯨꯡ ꯂꯩꯍꯧꯔꯤꯕ ꯏꯃꯨꯡ ꯃꯅꯨꯡꯁꯤꯡꯒꯤ ꯑꯋꯥꯕꯗꯁꯨ ꯁꯔꯨꯛ ꯌꯥꯕ ꯑꯣꯏꯅ ꯃꯩꯔꯥ ꯀꯠꯄꯒꯤ ꯊꯧꯔꯝ ꯑꯁꯤ ꯄꯥꯡꯊꯣꯛꯄꯅꯤ꯫ ꯋꯥꯡꯄꯥꯀꯣꯒꯤ ꯃꯍꯨꯠ ꯁꯤꯜꯂꯒ ꯃꯍꯥꯛꯅ ꯃꯈꯥ ꯇꯥꯅ ꯍꯥꯏ, ꯃꯅꯤꯄꯨꯔ ꯑꯁꯤ ꯍꯧꯖꯤꯛ ꯃꯩꯊꯛꯇ ꯂꯩꯔꯦ꯫ ꯐꯤꯕꯝ ꯑꯁꯤꯗ ꯃꯤꯌꯥꯝꯒꯤ ꯃꯤꯍꯨꯠ ꯑꯣꯏꯅ ꯆꯠꯈ꯭ꯔꯤꯕ MLAꯁꯤꯡꯅ ꯐꯝ ꯀꯣꯟꯗꯨꯅ ꯇꯨꯃꯤꯟꯅ ꯈꯪꯁꯤꯟꯅꯗꯨꯅ ꯂꯩꯕꯒꯤ ꯃꯇꯝ ꯅꯠꯇꯦ꯫ ꯅꯧꯖꯔꯤꯕ ꯊꯋꯥꯏ ꯀꯌꯥꯅ ꯏꯃꯥ ꯂꯩꯕꯥꯛꯀꯤꯗꯃꯛ ꯊꯋꯥꯏ ꯀꯠꯈ꯭ꯔꯦ, ꯑꯗꯨꯒ ꯃꯄꯤ ꯃꯄꯥ ꯑꯣꯏꯔꯤꯕ MLAꯁꯤꯡꯅ ꯃꯈꯣꯏꯒꯤ ꯊꯧꯗꯥꯡ ꯑꯗꯨ ꯈꯪꯅ ꯊꯕꯛ ꯄꯥꯏꯈꯠꯄꯤꯔꯛꯇꯅ ꯂꯣꯠꯂꯒ ꯂꯩꯕ ꯑꯁꯤꯅ ꯃꯈꯣꯏ ꯑꯁꯤ ꯃꯈꯥ ꯇꯥꯅ ꯃꯄꯤ ꯃꯄꯥ ꯑꯣꯏꯕꯒꯤ ꯍꯛ ꯂꯩꯇ꯭ꯔꯦ ꯍꯥꯏꯅ ꯋꯥꯡꯄꯀꯣꯅ ꯂꯧꯏ ꯍꯥꯏꯈꯤ꯫ ꯍꯧꯖꯤꯛ ꯍꯧꯖꯤꯛ ꯊꯣꯛꯂꯤꯕ ꯏꯔꯥꯡ ꯑꯁꯤ ꯂꯥꯛꯁꯤꯟꯕ ꯉꯝꯗ꯭ꯔꯕ ꯃꯅꯤꯄꯨꯔꯒꯤ ꯆꯤꯐ ꯃꯤꯅꯤꯁꯇꯔ ꯑꯃꯁꯨꯡ ꯁꯦꯀ꯭ꯌꯨꯔꯤꯇꯤ ꯑꯦꯗꯚꯥꯏꯖꯔ ꯀꯨꯜꯗꯤꯞ ꯃꯁꯥꯅ ꯈꯪꯅ ꯃꯣꯔꯦꯜ ꯒ꯭ꯔꯥꯎꯟꯗ ꯐꯝ ꯊꯥꯗꯣꯛꯅꯕꯁꯨ ꯋꯥꯡꯄꯀꯣꯅ ꯗꯤꯃꯥꯟ ꯇꯧꯔꯤ ꯍꯥꯏꯕ ꯋꯥꯐꯝ ꯊꯝꯂꯗꯨꯅ ꯔꯣꯁꯟꯅ ꯃꯈꯥ ꯇꯥꯅ ꯍꯥꯏ, ꯀꯨꯀꯤꯒꯤ MLA 10 ꯈꯥꯏꯗꯣꯛꯈ꯭ꯔꯒ ꯂꯦꯝꯍꯧꯔꯤꯕ MLA 50ꯁꯨ ꯇꯨꯃꯤꯟꯅ ꯂꯩꯕꯤꯔꯒꯅꯨ, ꯑꯃꯠꯇ ꯑꯣꯏꯅ ꯄꯨꯟꯁꯤꯟꯗꯨꯅ ꯃꯥꯏꯀꯩ ꯀꯌꯥꯗ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯛꯂꯤꯕ ꯂꯥꯟ ꯑꯁꯤ ꯂꯦꯞꯍꯟꯅꯕ ꯊꯧꯗꯥꯡ ꯂꯧꯕꯤꯌꯨ꯫ ꯂꯥꯟ ꯂꯦꯞꯍꯟꯕ ꯉꯝꯗ꯭ꯔꯕꯗꯤ MLA ꯐꯝꯗꯒꯤ ꯔꯤꯖꯥꯏꯟ ꯇꯧꯅꯕ ꯊꯧꯅꯥ ꯂꯩꯕꯤꯌꯨ꯫ ꯃꯩ ꯆꯥꯛꯂꯕ ꯏꯔꯝꯗꯝ ꯑꯁꯤ ꯀꯟꯅꯕ ꯍꯣꯠꯅꯕꯗ MLA 50ꯅ ꯑꯃꯠꯇ ꯑꯣꯏꯅ ꯊꯕꯛ ꯄꯥꯏꯈꯠꯄꯤꯌꯨ ꯍꯥꯏꯅ ꯋꯥꯡꯄꯀꯣꯅ ꯑꯄꯤꯜ ꯇꯧꯖꯔꯤ ꯍꯥꯏꯈꯤ꯫ ꯉꯁꯤꯒꯤ ꯊꯧꯔꯝ ꯑꯁꯤꯒ ꯃꯔꯤ ꯂꯩꯅꯅ ꯃꯅꯤꯄꯨꯔꯒꯤ ꯃꯤꯌꯥꯝꯗ ꯑꯃꯗꯤ ꯃꯅꯤꯄꯨꯔꯒꯤ ꯂꯩꯉꯥꯛ ꯄꯥꯏꯕꯤꯔꯤꯕ ꯂꯩꯉꯥꯛꯄ ꯃꯄꯨꯁꯤꯡꯗ ꯋꯥꯡꯖꯤꯡ ꯒ꯭ꯔꯥꯝ ꯄꯟꯆꯥꯌꯠꯀꯤ ꯑꯩꯈꯣꯏꯒꯤ ꯂꯨꯞ ꯑꯅꯤꯁꯤꯒꯤ ꯃꯍꯨꯠ ꯁꯤꯟꯖꯔꯒ ꯑꯩꯈꯣꯏꯅ ꯊꯝꯖꯅꯤꯡꯕ ꯋꯥꯐꯝꯗꯤ, ꯐꯝ ꯀꯣꯟꯗꯨꯅ ꯂꯩꯕꯒꯤ ꯃꯇꯝ ꯅꯠꯇꯦ꯫ ꯍꯧꯖꯤꯛ ꯏꯃꯥ ꯂꯩꯕꯥꯛꯁꯦ ꯃꯩ ꯍꯧꯗꯨꯅ ꯍꯧꯖꯤꯛ ꯍꯧꯖꯤꯛ ꯃꯩꯊꯛꯇ ꯐꯣꯡ ꯐꯣꯡ ꯁꯥꯅ ꯆꯥꯛꯇꯨꯅ ꯂꯩꯔꯕꯅꯤ꯫ ꯃꯁꯤꯒꯤ ꯃꯇꯝꯗ ꯀꯅꯥꯒꯨꯝꯕ MLA ꯑꯃꯅ ꯀꯔꯤꯒꯨꯝꯕ ꯂꯝ ꯑꯃꯗ, ꯀꯅꯥꯒꯨꯝꯕ ꯑꯃꯅ ꯀ꯭ꯋꯥꯇꯔꯗ ꯂꯣꯠꯇꯨꯅ ꯂꯩꯕꯒꯤ ꯃꯇꯝ ꯅꯠꯇꯦ꯫ ꯎꯆꯤ ꯃꯀꯣꯟꯗꯒꯤ ꯊꯣꯛꯄꯤꯔꯛꯂꯒ ꯃꯅꯤꯄꯨꯔꯒꯤ ꯍꯧꯖꯤꯛ ꯍꯧꯖꯤꯛ ꯃꯥꯡꯗ ꯇꯥꯗꯨꯅ ꯄꯥꯝꯃꯨꯔꯕ ꯇꯨꯡꯒꯤ ꯑꯩꯈꯣꯏꯒꯤ ꯖꯥꯇꯤꯒꯤ ꯌꯨꯝꯕꯤꯔꯦꯜ ꯑꯣꯏꯔꯛꯀꯗꯕ ꯏꯆꯥ ꯏꯅꯥꯎ ꯀꯌꯥ ꯑꯃꯅ ꯂꯥꯟꯐꯝꯗ ꯊꯋꯥꯏ ꯀꯠꯂꯒ ꯃꯥꯒꯤ ꯃꯥꯒꯤ ꯏꯃꯨꯡꯗ ꯑꯍꯥꯎ ꯑꯍꯥꯎꯕ ꯆꯥꯔꯦ, ꯅꯨꯡꯉꯥꯏ ꯅꯨꯡꯉꯥꯏꯕ ꯌꯥꯏꯐꯕ ꯃꯑꯣꯡ ꯑꯃꯗ ꯃꯣꯏꯅ ꯄꯨꯟꯁꯤ ꯂꯦꯜꯂꯒ ꯇꯨꯃꯤꯟꯅ ꯈꯪꯁꯤꯟꯅꯗꯅ ꯎꯁꯤꯟꯅꯗꯨꯅ ꯂꯩꯔꯤꯕ ꯑꯁꯤꯒꯨꯝꯂꯕ ꯃꯄꯤ ꯃꯄꯥꯁꯤꯡ ꯑꯁꯦ ꯃꯄꯤ ꯃꯄꯥ ꯑꯣꯏꯕꯒꯤ ꯃꯈꯣꯏꯗ ꯑꯗꯨꯒꯨꯝꯂꯕ ꯍꯛ ꯑꯙꯤꯀꯥꯔ ꯑꯗꯨ ꯑꯩꯈꯣꯏꯅ ꯄꯤꯐꯝ ꯊꯣꯛꯇꯦ ꯍꯥꯏꯕ ꯋꯥꯐꯝꯁꯤꯃꯁꯨ ꯑꯩꯈꯣꯏ ꯃꯅꯤꯄꯨꯔꯒꯤ ꯃꯤꯌꯥꯝꯗ ꯑꯩꯈꯣꯏ ꯃꯔꯤꯛ ꯆꯨꯝꯅ ꯋꯥꯡꯖꯤꯡ ꯒ꯭ꯔꯥꯝ ꯄꯟꯆꯥꯌꯠꯀꯤ ꯃꯥꯏꯀꯩꯗꯒꯤ ꯊꯝꯖꯔꯤ꯫ ꯂꯣꯏꯅ ꯂꯣꯏꯅꯅ ꯑꯩꯈꯣꯏ ꯃꯅꯤꯄꯨꯔꯒꯤ CM ꯑꯃꯗꯤ ꯃꯅꯤꯄꯨꯔꯒꯤ ꯑꯩꯈꯣꯏꯒꯤ ꯁꯦꯀ꯭ꯌꯨꯔꯤꯇꯤꯒꯤ ꯍꯧꯖꯤꯛ ꯍꯧꯖꯤꯛ ꯑꯦꯗꯚꯥꯏꯖꯔ ꯍꯥꯏꯅ ꯑꯣꯏꯅ ꯂꯩꯕꯤꯔꯤꯕ ꯀꯨꯜꯗꯤꯞ ꯑꯅꯤꯃꯛꯁꯨ ꯑꯩꯈꯣꯏ ꯃꯣꯔꯦꯜ ꯒ꯭ꯔꯥꯎꯟꯗ ꯊꯣꯛꯏꯕ ꯏꯔꯥꯡ ꯑꯁꯤ ꯂꯥꯛꯁꯤꯟꯕ ꯉꯝꯗꯕ ꯇꯥꯔꯒꯗꯤ ꯐꯝ ꯊꯥꯗꯣꯛꯄꯤꯔꯣ ꯑꯃꯗꯤ ꯄꯥꯏꯕꯤꯔꯤꯕ ꯀꯨꯀꯤꯒꯤ 10 ꯑꯗꯨ ꯍꯨꯟꯗꯣꯛꯈ꯭ꯔꯒ ꯂꯦꯝꯍꯧꯔꯤꯕ ꯑꯩꯈꯣꯏ MLA 50 ꯑꯁꯤꯁꯨ ꯍꯧꯖꯤꯛ ꯍꯧꯖꯤꯛ ꯐꯝ ꯊꯥꯗꯣꯛꯄꯒꯤ ꯃꯇꯝ ꯑꯣꯏꯔꯦ꯫ ꯅꯠꯇ꯭ꯔꯒꯗꯤ ꯉꯁꯤꯃꯛ ꯍꯌꯦꯡꯃꯛ ꯃꯣꯔꯦꯗ ꯊꯣꯛꯂꯤꯕ ꯏꯔꯥꯡ ꯅꯠꯇ꯭ꯔꯒ ꯀꯥꯡꯆꯨꯞꯇ ꯊꯣꯛꯂꯤꯕ ꯏꯔꯥꯡ ꯑꯁꯦ ꯃꯈꯣꯏꯒꯤ ꯉꯝꯖꯕꯤ ꯊꯥꯛꯇ ꯗꯦꯜꯂꯤꯗ ꯈꯣꯡ ꯊꯤꯜꯂꯒ ꯃꯅꯤꯄꯨꯔꯁꯦ ꯃꯩ ꯍꯧꯔꯦ, ꯃꯩ ꯆꯥꯛꯑꯦ, ꯃꯁꯤ ꯊꯤꯡꯕꯤꯌꯨ, ꯅꯠꯇ꯭ꯔꯒꯗꯤ ꯑꯩꯈꯣꯏ ꯐꯝ ꯊꯥꯗꯣꯛꯀꯅꯤ ꯍꯥꯏꯕꯒꯤ ꯊꯧꯅꯥ ꯂꯤꯡꯖꯦꯜ ꯂꯩꯕ ꯑꯗꯨꯒꯨꯝꯂꯕ ꯃꯤꯍꯨꯠ, ꯑꯗꯨꯒꯨꯝꯕ ꯂꯨꯆꯤꯡꯕ ꯄꯥꯝꯃꯤ꯫ ꯋꯥꯡꯖꯤꯡ ꯒ꯭ꯔꯥꯝ ꯄꯟꯆꯥꯌꯠꯀꯤ ꯑꯄꯨꯟꯕ ꯃꯩꯔꯥ ꯄꯥꯏꯕꯤ ꯂꯨꯞꯀꯤ ꯃꯍꯨꯠ ꯁꯤꯜꯂꯒ ꯃꯩꯔꯥ ꯄꯥꯏꯕꯤ ꯋꯥꯏꯈꯣꯝ ꯕꯤꯁꯌꯥ ꯗꯦꯕꯤꯅ ꯍꯥꯏꯈꯤꯕꯗ, ꯂꯝꯍꯦꯟ ꯇꯨꯍꯦꯟꯕ ꯀꯨꯀꯤ ꯃꯤꯂꯤꯇꯦꯟꯠꯁꯤꯡꯅ ꯃꯩꯇꯩꯁꯤꯡꯒꯤ ꯃꯊꯛꯇ ꯆꯠꯊꯔꯛꯂꯤꯕ ꯂꯥꯟ ꯑꯁꯤ ꯑꯩꯈꯣꯏ ꯄꯨꯟꯅ ꯄꯨꯟꯁꯤꯜꯂꯒ ꯃꯥꯏꯊꯤꯕ ꯄꯤꯕ ꯃꯊꯧ ꯇꯥꯔꯦ꯫ MLA 50ꯅ ꯑꯊꯨꯕ ꯃꯇꯝꯗ ꯊꯣꯔꯛꯂꯒ ꯃꯈꯣꯏꯒꯤ ꯊꯧꯗꯥꯡ ꯑꯗꯨ ꯎꯠꯀꯗꯕꯅꯤ꯫ ꯃꯗꯨ ꯅꯠꯇ꯭ꯔꯕꯗꯤ MLA 50ꯒꯤ ꯃꯊꯛꯇ ꯃꯩꯔꯥ ꯄꯥꯏꯕꯤꯁꯤꯡꯅ ꯊꯕꯛ ꯇꯧꯔꯛꯄ ꯉꯝꯃꯤ ꯍꯥꯏꯕꯗꯨ ꯊꯕꯛꯅ ꯎꯠꯂꯒꯅꯤ ꯍꯥꯏꯈꯤ꯫ ꯉꯁꯤ ꯆꯤꯡꯈꯣꯡ ꯆꯤꯡꯌꯥꯗ, ꯃꯣꯔꯦꯗ, ꯀꯗꯥꯡꯕꯟꯗ, ꯉꯁꯤ ꯉꯔꯥꯡꯁꯨ ꯈꯥꯃꯦꯟꯂꯣꯛꯇ, ꯑꯗꯒꯤ ꯁꯤꯡꯗꯥꯗ ꯂꯩꯔꯤꯕ ꯃꯌꯥꯝ ꯑꯃ ꯃꯤꯁꯤ ꯃꯤꯅꯥ ꯊꯣꯛꯂꯛꯄ ꯑꯅꯤ, ꯑꯍꯨꯝ, ꯃꯔꯤ ꯃꯐꯝ ꯃꯔꯥꯡ ꯈꯪꯗꯅ ꯑꯌꯨꯛꯀꯤ ꯅꯨꯡꯗꯥꯡꯒꯤ ꯅꯣꯡꯃ ꯅꯣꯡꯃꯒꯤ ꯃꯐꯝ ꯃꯔꯥꯡ ꯈꯪꯗꯅ ꯃꯤꯁꯥꯠ ꯃꯤꯄꯨꯟ ꯇꯧꯔꯛꯏꯕ ꯀꯨꯀꯤ ꯇꯦꯔꯣꯔꯤꯁꯀꯤ ꯃꯐꯝꯗ ꯑꯩꯈꯣꯏ ꯃꯩꯇꯩ ꯍꯥꯏꯕ ꯖꯥꯠ, ꯏꯃꯥ ꯏꯕꯦꯟ, ꯃꯩꯔꯥ ꯄꯥꯏꯕꯤ, ꯀ꯭ꯂꯕ, ꯁꯥꯇ꯭ꯔ ꯅꯍꯥꯔꯣꯜ ꯄꯨꯝꯅꯃꯛꯅ ꯑꯃꯨꯛꯇꯪ ꯀꯨꯀꯤ ꯇꯦꯔꯣꯔꯤꯁꯄꯨ ꯑꯩꯈꯣꯏ ꯄꯨꯝꯅꯃꯛꯅ ꯑꯩꯈꯣꯏ ꯃꯔꯨ ꯐꯪꯅ ꯃꯨꯊꯠꯃꯤꯟꯅꯁꯤ ꯍꯥꯏꯕ ꯋꯥꯐꯝꯁꯦ ꯑꯩ ꯃꯌꯥꯝꯒꯤ ꯄꯨꯝꯅꯃꯛꯇ ꯉꯁꯤ ꯅꯣꯂꯨꯛꯅ ꯅꯤꯡꯁꯤꯡꯖꯔꯤ꯫ ꯊꯋꯥꯏ ꯍꯛꯆꯥꯡ ꯌꯥꯎꯅ ꯑꯩꯈꯣꯏ ꯏꯃꯥ ꯂꯩꯕꯥꯛ ꯀꯟꯗꯕ ꯌꯥꯗꯦ ꯍꯥꯏꯗꯅ ꯃꯅꯤꯄꯨꯔꯒꯤ ꯑꯣꯏꯅ ꯑꯩꯈꯣꯏ ꯄꯨꯝꯅꯃꯛ ꯑꯃꯨꯛꯇꯪꯗꯤ ꯈꯣꯡꯖꯪ ꯑꯀꯟꯕ ꯆꯪꯁꯤꯟꯃꯤꯔꯒ ꯇꯪꯗꯥꯡꯕ ꯑꯃ ꯈꯪꯕ, MLA 38 ꯂꯣꯠꯈꯤꯕ ꯌꯥꯔꯣꯏ, ꯑꯗꯨꯒ 50 ꯑꯄꯨꯟꯕ ꯄꯨꯂꯞ 50ꯁꯤꯁꯨ ꯊꯣꯛꯄꯤꯔꯛꯑꯣ, ꯂꯣꯠꯇꯅ ꯂꯩꯕ ꯌꯥꯔꯣꯏ꯫ ꯅꯣꯏꯗ ꯑꯩꯈꯣꯏ ꯊꯧꯅꯥ ꯂꯤꯡꯖꯦꯜ ꯄꯨꯝꯅꯃꯛ ꯑꯩꯈꯣꯏ ꯄ꯭ꯔꯖꯥꯒꯤ ꯁꯤꯟꯅꯈꯤꯕꯅꯤ꯫ ꯉꯁꯤ ꯑꯋꯥꯕ ꯇꯥꯔꯕ ꯃꯇꯝꯗ ꯅꯣꯏꯅ ꯁꯨꯃꯥꯏꯅ ꯂꯣꯠꯇꯅ ꯂꯩꯕ ꯍꯥꯏꯕꯁꯦ ꯑꯩꯈꯣꯏ ꯃꯌꯥꯝꯒꯤ ꯍꯛ ꯈꯣꯡꯒꯣꯏꯅꯕꯅꯦ ꯍꯥꯏꯅ ꯑꯩꯈꯣꯏ ꯂꯧꯏ꯫ ꯇꯨꯡꯗ ꯁꯔꯨꯛ ꯌꯥꯈꯤꯕ ꯃꯤꯌꯥꯝ ꯑꯗꯨꯅ ꯁ꯭ꯇꯦꯠ ꯐꯣꯔꯁꯇ ꯊꯧꯅꯥ ꯄꯤꯕꯤꯌꯨ, ꯃꯩꯇꯩ MLA 50 ꯄꯨꯟꯁꯤꯟꯕꯤꯗꯨꯅ ꯆꯞ ꯆꯥꯕ ꯐꯤꯔꯦꯞ ꯂꯧꯕꯤꯌꯨ, ꯌꯨꯅꯤꯐꯥꯏꯗ ꯀꯃꯥꯟꯒꯤ ꯆꯤꯌꯥꯔꯃꯦꯟ ꯐꯝ ꯊꯥꯗꯣꯛꯎ, ꯀꯨꯀꯤ ꯈꯨꯠꯂꯥꯏ ꯄꯥꯏꯕꯁꯤꯡ ꯃꯔꯨ ꯐꯪꯅ ꯃꯨꯊꯠꯂꯁꯤ, ꯂꯥꯟ ꯍꯧꯕꯗꯒꯤ ꯃꯥꯡꯈꯤꯕ MLAꯁꯤꯡ ꯊꯣꯛꯂꯛꯎ, CM ꯃꯔꯣꯜ ꯆꯨꯝꯃꯨ ꯍꯥꯏꯕꯅꯆꯤꯡꯕ ꯈꯣꯜꯂꯥꯎꯁꯤꯡ ꯂꯥꯎꯈꯤ꯫ ꯁ꯭ꯇꯦꯠ ꯐꯣꯔꯁꯇ ꯁꯛꯇꯤ! ꯁ꯭ꯇꯦꯠ ꯐꯣꯔꯁꯇ ꯁꯛꯇꯤ! MLA 50! MLA 50! Chief minister! Chief minister! ꯂꯥꯟ ꯍꯧꯕꯗꯒꯤ ꯃꯥꯡꯈ꯭ꯔꯕ MLAꯁꯤꯡ! ꯂꯥꯟ ꯍꯧꯕꯗꯒꯤ ꯃꯥꯡꯈ꯭ꯔꯕ MLAꯁꯤꯡ! ꯁꯦꯀ꯭ꯌꯨꯔꯤꯇꯤ ꯐꯣꯔꯁꯁꯤꯡꯅ ꯏꯔꯥꯡ ꯊꯣꯛꯂꯛꯄ ꯌꯥꯕ ꯃꯐꯝꯁꯤꯡ, ꯃꯔꯨꯑꯣꯏꯅ ꯇꯦꯡꯅꯧꯄꯜ ꯑꯃꯗꯤ ꯆꯨꯔꯥꯆꯥꯟꯄꯨꯔ ꯗꯤꯁꯇ꯭ꯔꯤꯛꯇ ꯑꯣꯄꯔꯦꯁꯟ ꯆꯠꯊꯈ꯭ꯔꯦ ꯍꯥꯏꯅ ꯄꯨꯂꯤꯁꯅ ꯊꯥꯗꯣꯔꯛꯄ ꯔꯤꯄꯣꯔꯠ ꯑꯃꯗ ꯄꯜꯂꯤ꯫ ꯉꯔꯥꯡ ꯆꯨꯔꯥꯆꯥꯟꯄꯨꯔ ꯗꯤꯁꯇ꯭ꯔꯤꯛꯇ ꯑꯣꯄꯔꯦꯁꯟ ꯆꯠꯊꯕꯗ ꯃꯦꯒꯥꯖꯤꯟ ꯑꯃ ꯌꯥꯎꯅ 5.56 mmꯒꯤ M4A1 ꯅꯣꯡꯃꯩ ꯑꯃ, 9 mm ꯄꯤꯁꯇꯣꯜ ꯑꯃ, ꯁꯤꯡꯒꯜ ꯕꯦꯔꯦꯜ ꯔꯥꯏꯐꯜꯁ ꯇꯔꯦꯠ, 38 mm ꯇꯤꯌꯥꯔ ꯒ꯭ꯌꯥꯁ ꯒꯟ ꯁꯦꯜ ꯑꯃ, ꯏꯝꯄ꯭ꯔꯣꯚꯥꯏꯁ ꯃꯣꯔꯇꯥꯔ ꯄꯥꯝꯕꯤ 12, 36 ꯍꯦꯟ ꯒ꯭ꯔꯦꯅꯦꯗ ꯑꯃ, 9 mm ꯑꯦꯝꯌꯨꯅꯤꯁꯟꯁ ꯃꯔꯤ ꯐꯒꯠꯄ ꯉꯝꯈ꯭ꯔꯦ ꯍꯥꯏꯔꯦ꯫ ꯂꯣꯏꯅꯅ ꯅꯦꯁꯅꯦꯜ ꯍꯥꯏꯋꯦ 2ꯗ ꯅꯣꯡꯃꯗ ꯆꯪꯗꯕ ꯌꯥꯗ꯭ꯔꯕ ꯄꯣꯠꯂꯝꯁꯤꯡ ꯄꯨꯕ ꯒꯥꯔꯤ 209 ꯔꯣꯝ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯏꯝꯐꯥꯜ ꯄꯨꯔꯛꯈ꯭ꯔꯦ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ Welcome you all to UNACO School Chanung, Imphal East, a fully residential school ranked Manipur number 1 in All India School Ranking Awards 2023-24 by Education World in co-education boarding school category. Academic session for 2024-25 will begin on 1st April 2024. Registrations are open for classes 4 to 9. Hurry up for registration. ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, near Punjab National Bank. Introducing a new challenge at SS Career Solution. Admission open for Sunday and Delhi classes. In this program, you will be able to be a powerful communicator, speak with tonality, get the pleasing personality, enhance your beauty and lifestyle, sense of oneness and helping behaviors, table etiquettes, learn cleanliness and hygiene culture, art and craft as hobby, and culinary skills. Limited seats, so grab the opportunity. We also provide a specialized classes on main topic like vocabularies, voice and accent, intonation, and grammar. For more details, contact SS Career Solution, second floor, Gypsy Building, Moreh Market, Paona Bazar, Imphal. For more information, kindly do call us at 762-896-0947. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯋꯥꯛꯐ ꯕꯣꯔꯗ ꯃꯅꯤꯄꯨꯔꯒꯤ ꯃꯈꯥꯗ ꯔꯦꯖꯤꯁꯇ꯭ꯔꯦꯁꯟ ꯇꯧꯕ ꯇꯥꯁ꯭ꯋꯤꯗꯨꯜ ꯀꯨꯔꯥꯟ ꯃꯅꯤꯄꯨꯔꯒꯤ 5 ꯌꯔ ꯗꯤꯅꯤꯌꯠ ꯀꯣꯔꯁ ꯑꯃꯗꯤ ꯋꯤꯃꯦꯟ ꯁꯅꯗ ꯑꯦꯛꯖꯥꯃꯤꯅꯦꯁꯟ 2023-2024ꯒꯤ ꯐꯥꯏꯅꯦꯜ ꯑꯦꯛꯖꯥꯝ ꯉꯁꯤ ꯂꯤꯂꯣꯡ ꯈꯨꯅꯧꯗ ꯂꯩꯕ ꯍꯦꯗ ꯑꯣꯐꯤꯁꯇ ꯏꯟꯁꯇꯤꯇ꯭ꯌꯨꯠ ꯑꯁꯤꯒꯤ ꯄ꯭ꯔꯁꯤꯗꯦꯟꯠ ꯃꯧꯂꯥꯅꯥ ꯃꯍꯤꯖꯨꯗꯤꯟꯅ ꯔꯤꯖꯜꯠ ꯂꯥꯎꯊꯣꯛꯈ꯭ꯔꯦ꯫ ꯔꯤꯖꯜꯠꯁꯤꯡ ꯑꯁꯤ ꯑꯣꯐꯤꯁ ꯑꯁꯤꯒꯤ ꯅꯣꯇꯤꯁ ꯕꯣꯔꯗꯇꯒꯤ ꯍꯧꯖꯤꯛꯇꯒꯤ ꯌꯦꯡꯕ ꯌꯥꯔꯒꯅꯤ ꯍꯥꯏꯅ ꯄꯕ꯭ꯂꯤꯁꯤꯇꯤ ꯁꯦꯀ꯭ꯔꯦꯇꯔꯤ ꯃꯧꯂꯥꯅꯥ ꯁꯀꯤꯔꯅ ꯈꯪꯍꯜꯂꯛꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔꯗ ꯂꯩꯔꯤꯕ ꯏꯔꯥꯡ ꯑꯁꯤ ꯖꯤꯑꯣꯄꯣꯂꯤꯇꯤꯛꯁꯀꯤ ꯑꯣꯏꯕ ꯏꯁꯨꯅꯤ ꯍꯥꯏꯕꯒꯤ ꯊꯥꯖꯕ ꯂꯩꯔꯦ ꯍꯥꯏꯅ 10 ꯄꯣꯂꯤꯇꯤꯀꯦꯜ ꯄꯥꯔꯇꯤꯁꯅ ꯐꯣꯡꯗꯣꯛꯈ꯭ꯔꯦ꯫ ꯀꯥꯡꯆꯨꯞꯇ ꯀꯨꯀꯤ ꯇꯦꯔꯣꯔꯤꯁꯠꯁꯤꯡꯒꯤ ꯈꯨꯠꯇ ꯂꯩꯈꯤꯗ꯭ꯔꯕ ꯇꯥꯈꯦꯜꯂꯝꯕꯝ ꯃꯅꯣꯔꯟꯖꯟꯒꯤ JACꯅ ꯀꯧꯈꯤꯕ ꯄꯨꯡ 48ꯒꯤ ꯕꯟꯗꯅ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯦ꯫ ꯃꯣꯔꯦ ꯑꯃꯗꯤ ꯆꯨꯔꯥꯆꯥꯟꯄꯨꯔꯗꯒꯤ ꯂꯥꯟꯖꯦꯟꯅꯗꯨꯅ ꯂꯩꯔꯤꯕ ꯃꯤꯑꯣꯏꯁꯤꯡꯒꯤꯗꯃꯛ All Manipur Veneer and Plywood Manufacturer Associationꯅ ꯀꯣꯀꯣꯃꯤꯒꯤ ꯈꯨꯠꯊꯥꯡꯗ ꯂꯨꯄꯥ ꯂꯥꯈ 5 5ꯒꯤ ꯁꯦꯟꯐꯝ ꯃꯇꯦꯡ ꯄꯥꯡꯈ꯭ꯔꯦ꯫ ꯍꯧꯖꯤꯛꯀꯤ ꯑꯣꯏꯅꯗꯤ ꯃꯇꯥꯡ ꯑꯁꯤꯗ ꯅꯣꯔꯊ ꯏꯁ꯭ꯠ ꯋꯤꯟꯗꯣꯅ ꯄꯤꯖꯕ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯄꯨꯡ 5ꯒꯤ ꯏꯪꯂꯤꯁ ꯅ꯭ꯌꯨꯁ ꯃꯤꯠꯌꯦꯡ ꯇꯥꯕꯤꯌꯨ꯫